ꯊꯧꯕꯥꯜ ꯗꯤꯁꯇ꯭ꯔꯤꯛꯀꯤ ꯌꯥꯏꯔꯤꯄꯣꯛꯇ ꯂꯩꯕ ꯌꯨꯅꯤꯚꯔꯁꯦꯜ ꯀꯣꯂꯦꯖ ꯑꯣꯐ ꯅꯔꯁꯤꯡꯒꯤ ꯑꯍꯥꯟꯕ ꯕꯦꯠꯁꯀꯤ BSc ꯅꯔꯁꯤꯡ ꯐꯥꯔꯁ ꯁꯦꯃꯤꯁꯇꯔꯒꯤ ꯃꯍꯩꯔꯣꯏꯁꯤꯡꯒꯤ ꯂꯦꯝ ꯂꯥꯏꯇꯤꯡ ꯑꯃꯁꯨꯡ ꯑꯣꯠ ꯇꯦꯀꯤꯡꯒꯤ ꯊꯧꯔꯝ ꯉꯁꯤ ꯀꯣꯂꯦꯖ ꯑꯁꯤꯒꯤ ꯑꯣꯗꯤꯇꯣꯔꯤꯌꯝꯗ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯀꯥꯟꯆꯤꯄꯨꯔꯒꯤ Controller of Examination Professor NG ꯅꯤꯃꯥꯏ ꯁꯤꯡꯅ ꯑꯊꯧꯕ ꯃꯤꯊꯨꯡ, ꯌꯨꯅꯤꯚꯔꯁꯦꯜ ꯀꯣꯂꯦꯖ ꯑꯣꯐ ꯌꯥꯏꯔꯤꯄꯣꯛꯀꯤ ꯆꯦꯌꯔꯃꯦꯟ ꯄ꯭ꯔꯣꯐꯦꯁꯔ ꯗꯣꯛꯇꯔ ꯅꯤꯃꯥꯏꯆꯥꯟ ꯂꯨꯋꯥꯡꯅ ꯊꯧꯔꯝ ꯃꯄꯨ, ꯑꯗꯨꯒ ꯗꯤꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯒꯤ ꯍꯥꯟꯅꯒꯤ ꯗꯤꯔꯦꯛꯇꯔ ꯗꯣꯛꯇꯔ CH ꯆꯟꯗ꯭ꯔꯃꯅꯤ ꯁꯤꯡ, ꯗꯤꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯒꯤ ꯑꯦꯗꯤꯁꯅꯦꯜ ꯗꯤꯔꯦꯛꯇꯔ ꯗꯣꯛꯇꯔ O ꯁꯅꯥꯍꯟꯕꯤ ꯗꯦꯕꯤ, ꯃꯅꯤꯄꯨꯔ ꯅꯔꯁꯤꯡ ꯀꯥꯎꯟꯁꯤꯜ ꯏꯝꯐꯥꯜꯒꯤ ꯔꯦꯖꯤꯁꯇ꯭ꯔꯥꯔ ꯗꯣꯛꯇꯔ ꯑꯔꯤꯕꯝ ꯖꯃꯨꯅꯥ ꯗꯦꯕꯤ, ꯔꯤꯝꯁ ꯍꯣꯁꯄꯤꯇꯥꯜ ꯏꯝꯐꯥꯜꯒꯤ ꯅꯔꯁꯤꯡ ꯁꯨꯄꯔꯤꯟꯇꯦꯟꯗꯦꯟꯠ ꯅꯦꯄ꯭ꯔꯝ ꯄ꯭ꯔꯦꯃꯤꯂꯥ ꯗꯦꯕꯤ ꯑꯃꯁꯨꯡ ꯌꯨꯅꯤꯚꯔꯁꯦꯜ ꯀꯣꯂꯦꯖ ꯑꯣꯐ ꯅꯔꯁꯤꯡ ꯌꯥꯏꯔꯤꯄꯣꯛꯀꯤ ꯄ꯭ꯔꯤꯟꯁꯤꯄꯥꯜ ꯁ꯭ꯔꯤꯃꯇꯤ ꯄ꯭ꯔꯣꯐꯦꯁꯔ TH ꯅꯟꯗꯔꯥꯅꯤ ꯗꯦꯕꯤꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯉꯁꯤꯒꯤ ꯃꯤꯊꯨꯡꯁꯤꯡꯅ ꯂꯨꯆꯤꯡꯗꯨꯅ ꯃꯥꯂꯦꯝꯅ The Lady with the Lamp ꯍꯥꯏꯔꯒ ꯈꯪꯅꯔꯤꯕ ꯐ꯭ꯂꯣꯔꯦꯟꯁ ꯅꯥꯏꯇꯤꯡꯒꯜꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯂꯣꯏꯅꯅ ꯀꯣꯂꯦꯖ ꯑꯁꯤꯒꯤ BSc ꯅꯔꯁꯤꯡ ꯐꯥꯔꯁ ꯁꯦꯃꯤꯁꯇꯔꯒꯤ ꯃꯍꯩꯔꯣꯏ 35ꯕꯨ ꯀꯣꯂꯦꯖꯀꯤ ꯚꯥꯏꯁ ꯄ꯭ꯔꯤꯟꯁꯤꯄꯥꯜ ꯄ꯭ꯔꯣꯐꯦꯁꯔ PH ꯖꯣꯅꯤ ꯁꯔꯃꯅ ꯋꯥꯁꯛ ꯂꯧꯈꯤ꯫ ꯀꯣꯂꯦꯖ ꯑꯗꯨꯒꯤ ꯊꯣꯏꯗꯣꯛ ꯍꯦꯟꯗꯣꯛꯅ ꯃꯥꯏ ꯄꯥꯛꯂꯕ ꯃꯍꯩꯔꯣꯏꯁꯤꯡꯗꯁꯨ ꯑꯦꯋꯥꯔꯗꯁꯤꯡ ꯌꯦꯟꯊꯣꯛꯇꯨꯅ ꯄꯨꯛꯅꯤꯡ ꯊꯧꯒꯠꯈꯤ꯫ ꯊꯧꯔꯝ ꯑꯗꯨꯒꯤ ꯅꯨꯡꯒꯤ ꯑꯣꯏꯕ ꯋꯥꯔꯣꯜ ꯄꯤꯔꯗꯨꯅ ꯌꯨꯅꯤꯚꯔꯁꯦꯜ ꯀꯣꯂꯦꯖ ꯑꯣꯐ ꯅꯔꯁꯤꯡꯒꯤ ꯄ꯭ꯔꯤꯟꯁꯤꯄꯥꯜ ꯄ꯭ꯔꯣꯐꯦꯁꯔ TH ꯅꯟꯗꯔꯥꯅꯤꯅ ꯍꯥꯏꯈꯤꯕꯗ, ꯃꯅꯤꯄꯨꯔꯗ ꯂꯩꯔꯤꯕ ꯁꯦꯜ ꯊꯨꯝꯒꯤ ꯐꯤꯕꯝ ꯁꯣꯠꯊꯔꯕ ꯏꯃꯨꯡ ꯃꯅꯨꯡ, ꯋꯤꯀꯔ ꯐꯦꯃꯤꯂꯤꯁꯤꯡꯒꯤ ꯃꯦꯔꯤꯠ ꯂꯩꯔꯕ ꯃꯍꯩꯔꯣꯏꯁꯤꯡꯕꯨ ꯊꯥꯛ ꯋꯥꯡꯕ ꯅꯔꯁꯤꯡꯒꯤ ꯑꯣꯏꯕ ꯃꯍꯩ ꯃꯁꯤꯡ ꯄꯤꯅꯕ ꯃꯅꯤꯄꯨꯔꯒꯤ ꯄꯥꯏꯑꯣꯅꯤꯌꯔ ꯅꯔꯁꯤꯡ ꯀꯣꯂꯦꯖ ꯑꯃ ꯂꯤꯡꯈꯠꯄꯅꯤ꯫ ꯁ꯭ꯇꯦꯠ ꯕꯦꯡꯛ ꯑꯣꯐ ꯏꯟꯗꯤꯌꯥꯒꯨꯝꯕ ꯂꯤꯗꯤꯡ ꯕꯦꯡꯛꯁꯤꯡꯅ ꯏꯖꯨꯀꯦꯁꯅꯦꯜ ꯂꯣꯟꯒꯨꯝꯕ ꯀꯣꯂꯦꯖ ꯑꯁꯤꯗ ꯄꯤꯕꯤꯔꯕꯗꯤ ꯃꯍꯩꯔꯣꯏꯁꯤꯡꯒꯤ ꯏꯃꯨꯡ ꯃꯅꯨꯡꯗ ꯁꯦꯜ ꯊꯨꯝꯒꯤ ꯑꯣꯏꯕ ꯑꯋꯥꯕ ꯄꯣꯠꯂꯨꯝ ꯑꯗꯨ ꯂꯩꯍꯟꯗꯅ ꯃꯍꯩꯔꯣꯏꯁꯤꯡ ꯑꯁꯤ ꯃꯥꯏ ꯄꯥꯛꯅ BSc ꯅꯔꯁꯤꯡ ꯀꯣꯔꯁ ꯑꯁꯤ ꯇꯝꯖꯕ ꯉꯝꯒꯅꯤ꯫ ꯀꯣꯂꯦꯖ ꯑꯁꯤꯗ ꯆꯍꯤ 4ꯒꯤ BSc ꯅꯔꯁꯤꯡ ꯄ꯭ꯔꯣꯒ꯭ꯔꯥꯝ ꯇꯝꯂꯤꯕ ꯃꯍꯩꯔꯣꯏꯁꯤꯡ ꯆꯍꯤ 4 ꯃꯄꯨꯡ ꯐꯥꯔꯕ ꯃꯇꯨꯡꯗ ꯗꯦꯜꯂꯤꯗ ꯂꯩꯕ ꯂꯤꯗꯤꯡ ꯍꯣꯁꯄꯤꯇꯥꯜꯁꯤꯡꯗ ꯊꯕꯛ ꯇꯧꯕꯒꯤ ꯄ꯭ꯂꯦꯁꯃꯦꯟꯠ ꯈꯨꯗꯣꯡꯆꯥꯕ ꯑꯗꯨꯁꯨ ꯐꯪꯒꯅꯤ ꯍꯥꯏꯈꯤ꯫ ꯄ꯭ꯔꯣꯐꯦꯁꯔ ꯅꯟꯗꯔꯥꯅꯤꯅ ꯃꯈꯥ ꯇꯥꯅ ꯐꯣꯡꯗꯣꯛꯈꯤꯕꯗ, ꯆꯠꯂꯤꯕ ꯆꯍꯤ ꯏꯪ 2023ꯗ ꯂꯤꯡꯈꯠꯈꯤꯕ ꯁꯤꯠ 40 ꯂꯩꯕ ꯌꯨꯅꯤꯚꯔꯁꯦꯜ ꯀꯣꯂꯦꯖ ꯑꯣꯐ ꯅꯔꯁꯤꯡ ꯌꯥꯏꯔꯤꯄꯣꯛ ꯑꯁꯤ ꯊꯧꯕꯥꯜ ꯗꯤꯁꯇ꯭ꯔꯤꯛꯇ ꯑꯃꯠꯇ ꯉꯥꯏꯔꯕ BSc ꯅꯔꯁꯤꯡ ꯀꯣꯂꯦꯖꯅꯤ꯫ ꯀꯣꯂꯦꯖ ꯑꯁꯤ ꯏꯟꯗꯤꯌꯥꯟ ꯅꯔꯁꯤꯡ ꯀꯥꯎꯟꯁꯤꯜ, ꯃꯅꯤꯄꯨꯔ ꯅꯔꯁꯤꯡ ꯀꯥꯎꯟꯁꯤꯜ ꯑꯃꯁꯨꯡ ꯃꯅꯤꯄꯨꯔ ꯌꯨꯅꯤꯚꯔꯁꯤꯇꯤꯗ ꯑꯦꯐꯤꯂꯤꯌꯦꯠ ꯇꯧꯔꯦ꯫ ꯃꯍꯩꯔꯣꯏꯁꯤꯡꯒꯤ ꯀ꯭ꯂꯤꯅꯤꯀꯦꯜ ꯑꯦꯛꯁꯄꯣꯖꯔ ꯑꯃꯁꯨꯡ ꯄ꯭ꯔꯦꯛꯇꯤꯀꯦꯜ ꯇ꯭ꯔꯦꯅꯤꯡꯒꯤꯗꯃꯛ ꯔꯤꯝꯁ ꯍꯣꯁꯄꯤꯇꯥꯜ ꯔꯤꯝꯁ ꯍꯣꯁꯄꯤꯇꯥꯜ ꯏꯝꯐꯥꯜꯗꯁꯨ ꯑꯦꯐꯤꯂꯦꯠ ꯇꯧꯔꯦ꯫ ꯃꯅꯤꯄꯨꯔꯗ ꯂꯩꯔꯤꯕ ꯃꯍꯩ ꯃꯁꯤꯡ ꯍꯩꯔꯕ ꯅꯍꯥꯁꯤꯡꯕꯨ ꯄ꯭ꯔꯣꯐꯦꯁꯅꯦꯜ ꯍꯦꯜꯊ ꯀꯦꯌꯔ ꯏꯗꯨꯀꯦꯁꯟꯗ ꯍꯥꯏ ꯀ꯭ꯋꯥꯂꯤꯇꯤ ꯇ꯭ꯔꯦꯅꯤꯡ ꯄꯤꯕꯗ ꯀꯣꯂꯦꯖ ꯑꯁꯤꯅ ꯃꯀꯣꯛ ꯊꯣꯡꯕ ꯔꯣꯜ ꯂꯧꯕ ꯉꯝꯅꯕ ꯄꯥꯟꯗꯝꯁꯨ ꯊꯝꯂꯤ ꯍꯥꯏꯈꯤ꯫ Coming to my knowledge, in the practice